ꯉꯁꯤ ꯅꯨꯡꯗꯥꯡꯋꯥꯏꯔꯝ ꯐꯣꯡꯕ ꯆꯦꯐꯣꯡꯁꯤꯡꯗꯒꯤ ꯃꯔꯨꯑꯣꯏꯕ ꯄꯥꯎ ꯈꯔ ꯈꯟꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, ꯆꯤꯐ ꯃꯤꯅꯤꯁꯇꯔ ꯌꯥꯎꯅ ꯀꯦꯕꯤꯅꯦꯠ ꯃꯤꯅꯤꯁꯇꯔ ꯃꯉꯥꯅ ꯄꯥꯏꯒꯗꯕ ꯄꯣꯔꯠꯐꯣꯂꯤꯑꯣꯁꯤꯡ ꯌꯦꯟꯊꯣꯛꯈ꯭ꯔꯦ꯫ BJPꯅ ꯂꯨꯆꯤꯡꯕ ꯆꯨꯡꯁꯤꯟꯅꯕ ꯃꯅꯤꯄꯨꯔ ꯁꯔꯀꯥꯔ ꯑꯁꯤꯒꯤ ꯍꯟꯗꯛ ꯅꯧꯅ ꯀꯦꯕꯤꯅꯦꯠ ꯃꯤꯅꯤꯁꯇꯔ ꯑꯣꯏꯅ ꯃꯉꯥ ꯋꯥꯁꯛ ꯂꯧꯈ꯭ꯔꯕ ꯃꯇꯨꯡꯗ, ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯗꯤ ꯑꯇꯩ ꯀꯦꯕꯤꯅꯦꯠ ꯃꯤꯅꯤꯁꯇꯔ ꯃꯉꯥꯅ ꯄꯥꯏꯒꯗꯕ ꯄꯣꯔꯠꯐꯣꯂꯤꯑꯣꯁꯤꯡ ꯃꯅꯤꯄꯨꯔꯒꯤ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯊꯣꯛꯄ ꯅꯣꯇꯤꯐꯤꯀꯦꯁꯟ ꯑꯃꯅ ꯈꯪꯍꯜꯂꯛꯂꯤ꯫ ꯅꯣꯇꯤꯐꯤꯀꯦꯁꯟ ꯑꯁꯤꯒꯤ ꯃꯇꯨꯡ ꯏꯟꯅ ꯆꯤꯐ ꯃꯤꯅꯤꯁꯇꯔ N ꯕꯤꯔꯦꯟꯅ ꯄꯥꯏꯒꯗꯕ ꯄꯣꯔꯠꯐꯣꯂꯤꯑꯣꯁꯤꯡ ꯑꯗꯨꯗꯤ ꯍꯣꯝ, ꯄꯥꯔꯁꯣꯅꯦꯜ, ꯄ꯭ꯂꯥꯅꯤꯡ, ꯔꯦꯚꯤꯅ꯭ꯌꯨ ꯑꯃꯗꯤ ꯑꯇꯩ ꯃꯤꯅꯤꯁꯇꯔꯁꯤꯡꯅ ꯄꯥꯏꯗꯕ ꯗꯤꯄꯥꯔꯠꯃꯦꯟꯠꯁꯤꯡꯅꯤ꯫ ꯅꯧꯅ ꯋꯥꯁꯛ ꯂꯧꯈꯤꯕ ꯀꯦꯕꯤꯅꯦꯠ ꯃꯤꯅꯤꯁꯇꯔ ꯃꯉꯥꯅ ꯄꯥꯏꯒꯗꯕ ꯄꯣꯔꯠꯐꯣꯂꯤꯑꯣꯁꯤꯡ ꯑꯗꯨꯗꯤ ꯃꯤꯅꯤꯁꯇꯔ ꯁꯣꯔꯣꯛꯈꯥꯏꯕꯝ ꯔꯥꯖꯦꯟꯅ ꯑꯦꯗꯨꯀꯦꯁꯟ, ꯐꯤꯁꯔꯤ, ꯀꯗꯥꯅꯤ꯫ ꯃꯤꯅꯤꯁꯇꯔ ꯚꯨꯡꯖꯥꯒꯤꯟ ꯕꯥꯜꯇꯦꯅ ꯄꯥꯏꯒꯗꯕ ꯄꯣꯔꯠꯐꯣꯂꯤꯑꯣꯗꯤ Tribal Affairs and Hills, Transport, GADꯅꯤ꯫ Minister ꯑꯣꯏꯅꯥꯝ ꯂꯨꯈꯣꯏꯅ ꯄꯥꯏꯒꯗꯕꯁꯤꯡꯗꯤ Agriculture, Veterinary and Animal Husbandry ꯑꯃꯗꯤ ꯇꯨꯔꯤꯖꯝꯅꯤ꯫ ꯃꯤꯅꯤꯁꯇꯔ ꯊꯣꯛꯆꯣꯝ ꯁꯇ꯭ꯌꯕ꯭ꯔꯇꯥꯅ ꯄꯥꯏꯒꯗꯕꯁꯤꯡꯗꯤ Consumer Affairs, Food and Public Distribution, Law and Legislative Affairs, Labour and Employmentꯅꯤ꯫ ꯑꯗꯨꯒ ꯃꯤꯅꯤꯁꯇꯔ ꯑꯣꯀ꯭ꯔꯝ ꯍꯦꯅꯔꯤꯅ ꯄꯥꯏꯒꯗꯕꯁꯤꯡ ꯑꯗꯨꯗꯤ ꯃꯍꯨꯠ, ꯁꯣꯁꯤꯌꯦꯜ ꯋꯦꯜꯐꯤꯌꯔ ꯑꯦꯟ ꯀꯣꯑꯣꯄꯔꯦꯁꯟꯅꯤ꯫ ꯑꯇꯣꯞꯄ ꯄꯥꯎ ꯑꯃꯅ ꯑꯃꯨꯛ BJPꯒꯤ ꯂꯨꯆꯤꯡꯕ ꯖꯁꯋꯥꯟ ꯁꯤꯡꯍ ꯂꯩꯈꯤꯗ꯭ꯔꯦ꯫ BJPꯒꯤ ꯃꯔꯨꯑꯣꯏꯕ ꯂꯨꯆꯤꯡꯕ ꯑꯃ ꯑꯣꯏꯔꯝꯕ ꯖꯁꯋꯥꯟ ꯁꯤꯡꯍ ꯉꯁꯤ ꯃꯁꯥꯒꯤ ꯑꯅꯥꯕ ꯑꯃꯅ ꯃꯔꯝ ꯑꯣꯏꯗꯨꯅ ꯗꯤꯜꯂꯤꯒꯤ ꯍꯣꯁꯄꯤꯇꯥꯜ ꯑꯃꯗ ꯂꯩꯈꯤꯗ꯭ꯔꯦ꯫ ꯂꯩꯈꯤꯗ꯭ꯔꯕ ꯑꯁꯤ ꯃꯁꯥꯒꯤ ꯆꯍꯤ 82 ꯁꯨꯈ꯭ꯔꯦ꯫ ꯃꯍꯥꯛꯅ ꯍꯤꯡꯂꯤꯉꯩ ꯃꯇꯝꯗ ꯐꯣꯔꯦꯟ ꯃꯤꯅꯤꯁꯇꯔ, ꯗꯤꯐꯦꯟꯁ ꯃꯤꯅꯤꯁꯇꯔ ꯑꯃꯗꯤ ꯐꯥꯏꯅꯥꯟꯁ ꯃꯤꯅꯤꯁꯇꯔ ꯑꯣꯏꯔꯝꯕꯗ BJPꯒꯤ ꯃꯔꯨꯑꯣꯏꯕ ꯊꯧ ꯀꯌꯥꯁꯨ ꯄꯨꯔꯝꯃꯤ꯫ ꯂꯩꯈꯤꯗ꯭ꯔꯕ ꯂꯨꯆꯤꯡꯕ ꯑꯁꯤ ꯃꯁꯥꯒꯤ ꯑꯅꯥꯕ ꯑꯃꯅ ꯃꯔꯝ ꯑꯣꯏꯗꯨꯅ ꯍꯧꯈꯤꯕ ꯖꯨꯟ 25ꯗꯒꯤ ꯗꯤꯜꯂꯤꯒꯤ ꯍꯣꯁꯄꯤꯇꯥꯜꯗ ꯂꯥꯌꯦꯡꯗꯨꯅ ꯂꯥꯛꯄꯗꯒꯤ ꯉꯁꯤ ꯑꯌꯨꯛ ꯂꯩꯈꯤꯗꯕꯅꯤ ꯍꯥꯏꯅꯁꯨ ꯄꯥꯎꯆꯦ ꯑꯁꯤꯅ ꯃꯈꯥ ꯇꯥꯔꯤ꯫ ꯑꯇꯣꯞꯄ ꯃꯔꯨꯑꯣꯏꯕ ꯄꯥꯎ ꯈꯔꯅ ꯑꯃꯨꯛ ꯊꯝꯕꯥꯜ ꯃꯅꯥꯗꯒꯤ ꯆꯥ, ꯊꯝꯕꯥꯜ ꯃꯈꯣꯛꯇꯒꯤ ꯂꯪ ꯆꯤꯡꯗꯨꯅ ꯐꯤ ꯃꯈꯜ ꯀꯌꯥ ꯄꯨꯊꯣꯛꯂꯤꯕꯤ ꯕꯤꯖꯌꯁꯥꯟꯇꯤꯕꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥꯒꯠꯂꯛꯂꯤ꯫ ꯕꯤꯁꯅꯨꯄꯨꯔ ꯗꯤꯁꯇ꯭ꯔꯤꯛꯀꯤ ꯊꯥꯡꯒ ꯀꯦꯟꯗ꯭ꯔꯒꯤ ꯃꯅꯨꯡ ꯆꯟꯅ ꯊꯥꯡꯒ ꯇꯣꯡꯕ꯭ꯔꯝ ꯂꯩꯀꯥꯏꯗ ꯂꯩꯕꯤ ꯃꯁꯥꯒꯤ ꯆꯍꯤ 27ꯇ ꯉꯥꯏꯔꯤꯕꯤ ꯇꯣꯡꯕ꯭ꯔꯝ ꯕꯤꯖꯌꯁꯥꯟꯇꯤ ꯀꯧꯕꯤ ꯅꯨꯄꯤ ꯃꯆꯥ ꯑꯁꯤꯅ ꯃꯅꯤꯄꯨꯔꯒꯤ ꯃꯤꯡꯁꯦꯜ ꯑꯣꯏꯔꯤꯕ ꯂꯣꯛꯇꯥꯛ ꯄꯥꯠꯇ ꯍꯧꯕ ꯊꯝꯕꯥꯜ ꯃꯅꯥꯅ ꯁꯦꯝꯕ ꯆꯥ ꯑꯃꯗꯤ ꯊꯝꯕꯥꯜ ꯃꯈꯣꯛꯇꯒꯤ ꯁꯨꯡꯕ ꯂꯪꯅ ꯃꯈꯜ ꯀꯌꯥꯒꯤ ꯐꯖꯕ ꯐꯤ ꯀꯌꯥ ꯃꯥꯏ ꯄꯥꯛꯅ ꯄꯨꯊꯣꯛꯄ ꯍꯧꯔꯛꯄꯒꯤ ꯄꯥꯎ ꯇꯥꯕꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯉꯛꯄ ꯄꯣꯛꯈ꯭ꯔꯦ꯫ ꯂꯣꯏꯅꯅ ꯕꯤꯖꯌꯁꯥꯟꯇꯤꯕꯨ ꯄꯨꯛꯅꯤꯡ ꯊꯧꯒꯠꯇꯨꯅ ꯄꯣꯠꯊꯣꯛ ꯍꯦꯟꯅ ꯄꯨꯊꯣꯛꯄ ꯉꯝꯅꯕ ꯍꯣꯠꯅꯒꯅꯤ ꯍꯥꯏꯅꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯟ ꯀꯤ ꯕꯥꯠꯇ ꯐꯣꯡꯗꯣꯛꯈ꯭ꯔꯦ꯫ ꯊꯝꯕꯥꯜ ꯃꯅꯥꯗꯒꯤ ꯆꯥ ꯁꯦꯝꯗꯨꯅ ꯑꯃꯗꯤ ꯊꯝꯕꯥꯜ ꯃꯈꯣꯛꯇꯒꯤ ꯂꯪ ꯁꯨꯡꯗꯨꯅ ꯄꯣꯠꯊꯣꯛ ꯄꯨꯊꯣꯛꯂꯤꯕꯤ ꯇꯣꯡꯕ꯭ꯔꯝ ꯕꯤꯖꯌꯁꯥꯟꯇꯤ ꯆꯍꯤ 27 ꯑꯁꯤ ꯊꯥꯡꯒ ꯇꯣꯡꯕ꯭ꯔꯝ ꯂꯩꯀꯥꯏꯗꯒꯤꯅꯤ꯫ ꯑꯄꯣꯛꯄꯒꯤ ꯃꯤꯡꯅ ꯇꯣꯡꯕ꯭ꯔꯝ ꯖꯣꯏꯀꯨꯃꯥꯔ ꯁꯤꯡꯍ, ꯑꯄꯣꯛꯄꯤꯒꯤ ꯃꯤꯡꯅ ꯃꯩꯁꯅꯥꯝ ꯅꯤꯉꯣꯜ ꯇꯣꯡꯕ꯭ꯔꯝ ꯑꯣꯡꯕꯤ ꯁꯅꯥꯍꯜ ꯗꯦꯕꯤ ꯀꯧꯏ꯫ ꯃꯆꯤꯜ ꯃꯅꯥꯎ ꯅꯨꯄꯤ ꯑꯅꯤ, ꯅꯨꯄꯥ ꯑꯃ ꯄꯣꯛꯄꯒꯤ ꯃꯅꯨꯡꯗ ꯃꯍꯥꯛꯅ ꯑꯍꯜꯅꯤ꯫ ꯃꯍꯥꯛꯀꯤ ꯃꯍꯩꯒꯤ ꯊꯥꯛꯅ ꯒ꯭ꯔꯦꯖꯨꯋꯦꯠ ꯕꯣꯇꯅꯤ ꯑꯣꯅꯔꯁꯅꯤ꯫ ꯕꯤꯖꯌꯁꯥꯟꯇꯤꯅ ꯀꯪꯂꯩꯄꯥꯛꯀꯤ ꯃꯩꯔꯥꯒ ꯋꯥꯔꯤ ꯁꯥꯟꯅꯕ ꯃꯇꯝꯗ ꯐꯣꯡꯗꯣꯛꯈꯤꯕꯗꯤ, ꯏꯪ 2018ꯗꯒꯤ ꯍꯧꯅ ꯂꯣꯛꯇꯥꯛ ꯄꯥꯠꯇ ꯄꯥꯛ ꯁꯟꯅ ꯍꯧꯔꯤꯕ ꯊꯝꯕꯥꯜ, ꯂꯣꯛꯂꯩ, ꯊꯔꯣꯅꯆꯤꯡꯕꯁꯤꯡ ꯑꯁꯤꯗꯒꯤ ꯊꯛꯅꯕ ꯆꯥ ꯑꯃꯗꯤ ꯂꯪ ꯁꯨꯡꯕꯒꯤ ꯄꯣꯠꯊꯣꯛ ꯄꯨꯊꯣꯛꯅꯕ ꯍꯣꯠꯅꯔꯛꯈꯤ꯫ ꯑꯍꯥꯟꯕ ꯑꯣꯏꯅ ꯊꯝꯕꯥꯜ ꯃꯅꯥꯗꯒꯤ ꯁꯦꯝꯕ ꯆꯥ ꯄꯨꯊꯣꯛꯈꯤ꯫ ꯃꯇꯨꯡꯗ ꯂꯣꯛꯂꯩ ꯑꯃꯗꯤ ꯊꯔꯣꯅꯆꯤꯡꯕꯒꯤ ꯁꯦꯝꯕ ꯆꯥꯁꯨ ꯄꯨꯊꯣꯛꯅꯕ ꯍꯣꯠꯅꯈꯤ꯫ ꯍꯥꯏꯔꯤꯕ ꯆꯥ ꯃꯈꯜ ꯑꯁꯤ ꯃꯔꯤ ꯂꯩꯅꯕ ꯐꯨꯗ ꯁꯦꯀꯨꯔꯤꯇꯤ ꯗꯤꯄꯥꯔꯠꯃꯦꯟꯠꯀꯤ ꯃꯥꯏꯀꯩꯗꯒꯤ ꯃꯥꯔꯀꯦꯠꯇ ꯌꯣꯟꯕ ꯌꯥꯕꯒꯤ ꯑꯌꯥꯕ ꯑꯗꯨ ꯂꯧꯔꯦ꯫ ꯃꯈꯥ ꯇꯥꯅ ꯄꯥꯛ ꯁꯟꯅ ꯊꯥꯗꯣꯛꯅꯕꯒꯤ ꯊꯕꯛ ꯄꯥꯏꯈꯠꯂꯒꯅꯤ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗꯤ, ꯊꯝꯕꯥꯜꯒꯤ ꯃꯈꯣꯛꯇꯒꯤ ꯂꯪ ꯆꯤꯡꯂꯒ ꯐꯤ ꯁꯥꯕꯒꯤ ꯊꯕꯛ ꯑꯁꯤꯅ ꯏꯪ 2019ꯒꯤ ꯑꯉꯟꯕ ꯁꯔꯨꯛꯇꯒꯤ ꯍꯧꯈꯤ꯫ ꯍꯧꯖꯤꯛ ꯃꯍꯥꯛꯀꯤ ꯃꯈꯥꯗ ꯐꯤ ꯁꯥꯅꯕ ꯑꯃꯗꯤ ꯂꯪ ꯁꯨꯡꯅꯕ ꯅꯨꯄꯤ 20 ꯍꯦꯟꯅ ꯊꯕꯛ ꯄꯤꯔꯤ꯫ ꯃꯨꯒꯥ ꯂꯪ ꯆꯤꯡꯕꯒꯤ ꯃꯑꯣꯡꯗ ꯊꯝꯕꯥꯜ ꯃꯈꯣꯛꯀꯤ ꯃꯁꯤꯡ ꯑꯗꯨ ꯎꯄꯥꯛꯇ ꯇꯥꯔꯒ ꯂꯪ ꯁꯨꯡꯕꯅꯤ꯫ ꯃꯁꯤ ꯃꯥꯏ ꯄꯥꯛꯅ ꯆꯠꯊꯕ ꯉꯝꯂꯦ꯫ ꯄꯣꯠꯊꯣꯛ ꯐꯖꯅ ꯄꯨꯊꯣꯛꯂꯦ꯫ ꯊꯝꯕꯥꯜ ꯃꯈꯣꯛꯇꯒꯤ ꯁꯨꯡꯕ ꯂꯪꯁꯤꯡ ꯑꯁꯤꯅ ꯍꯧꯖꯤꯛ ꯂꯦꯡꯌꯥꯟ ꯐꯤ ꯑꯃꯗꯤ ꯇꯥꯏꯅꯆꯤꯡꯕꯗ ꯅꯠꯇꯅ ꯃꯈꯜ ꯀꯌꯥꯒꯤ ꯐꯤꯁꯤꯡ ꯃꯥꯏ ꯄꯥꯛꯅ ꯁꯥꯕ ꯉꯝꯂꯦ꯫ ꯐꯤꯁꯤꯡ ꯑꯁꯤ ꯄꯥꯛ ꯁꯟꯅ ꯄꯨꯊꯣꯛꯇ꯭ꯔꯕꯁꯨ ꯃꯤꯑꯣꯏ ꯀꯌꯥꯅ ꯂꯩꯔꯒ ꯁꯤꯖꯤꯟꯅꯕ ꯍꯧꯔꯦ꯫ ꯍꯧꯖꯤꯛ ꯍꯧꯖꯤꯛ ꯃꯣꯏꯔꯥꯡꯒꯤ ꯑꯦꯔꯤꯌꯥꯗꯁꯨ ꯅꯨꯄꯤ 20 ꯍꯦꯟꯅ ꯊꯝꯕꯥꯜ ꯃꯈꯣꯛꯇꯒꯤ ꯂꯪ ꯁꯨꯡꯂꯒ ꯐꯤ ꯁꯥꯕꯒꯤ ꯊꯕꯛ ꯑꯁꯤꯒꯤ ꯇ꯭ꯔꯦꯅꯤꯡ ꯄꯤꯔꯤ꯫ ꯃꯁꯤꯅ ꯀꯣꯚꯤꯗ-19ꯒꯤ ꯃꯇꯝ ꯑꯁꯤꯗ ꯌꯨꯝ ꯌꯨꯝꯗꯒꯤ ꯍꯦꯟꯗꯣꯛꯄ ꯌꯥꯗꯅ ꯂꯩꯔꯤꯉꯩꯗ ꯌꯨꯝꯒꯤ ꯅꯨꯄꯤ ꯑꯣꯏꯕꯤꯁꯤꯡꯅ ꯊꯝꯕꯥꯜ ꯃꯈꯣꯛꯇꯒꯤ ꯂꯪ ꯁꯨꯡꯂꯒ ꯐꯤ ꯁꯥꯔꯒ ꯄꯣꯠꯊꯣꯛ ꯀꯌꯥ ꯄꯨꯊꯣꯛꯇꯨꯅ ꯏꯃꯨꯡ ꯃꯅꯨꯡꯒꯤ ꯁꯦꯜ ꯊꯨꯝꯒꯤ ꯐꯤꯕꯝ ꯍꯦꯟꯒꯠꯍꯟꯕ ꯉꯝꯒꯅꯤ꯫ ꯃꯍꯥꯛꯅ ꯄꯥꯡꯊꯣꯛꯂꯤꯕ ꯊꯕꯛ ꯑꯁꯤꯒꯤ ꯄꯥꯎ ꯐꯪꯕꯗꯒꯤ ꯅꯦꯁꯅꯦꯜ ꯃꯦꯗꯤꯌꯥ, AIR ꯑꯃꯗꯤ DDKꯅꯆꯤꯡꯕ ꯃꯍꯥꯛꯀꯤ ꯃꯌꯨꯝꯗ ꯂꯥꯛꯇꯨꯅ ꯔꯤꯄꯣꯔꯠ ꯂꯧꯈꯤꯕ ꯀꯌꯥ ꯂꯩꯈ꯭ꯔꯦ꯫ ꯃꯍꯥꯛꯅ ꯄꯨꯊꯣꯛꯂꯤꯕ ꯊꯝꯕꯥꯜ ꯂꯩꯈꯣꯛꯇꯒꯤ ꯁꯨꯡꯕ ꯂꯪ, ꯐꯤ ꯁꯥꯕ, ꯆꯥ ꯃꯅꯥꯅꯆꯤꯡꯕ ꯀꯌꯥꯁꯨ ꯅꯤꯡꯊꯤꯅ ꯀꯣꯚꯔꯦꯖ ꯇꯧꯕ ꯂꯩꯈ꯭ꯔꯦ ꯍꯥꯏꯈꯤ꯫ ꯃꯍꯥꯛꯅ ꯍꯣꯠꯅꯖꯕ ꯑꯁꯤꯕꯨ ꯈꯪꯕꯤꯗꯨꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥꯒꯠꯄ ꯐꯣꯡꯗꯣꯔꯛꯄꯗ ꯅꯠꯇꯅ ꯄ꯭ꯔꯥꯏꯝ ꯃꯤꯅꯤꯁꯇꯔꯒꯤ ꯑꯈꯟꯅꯕ ꯃꯤꯠꯌꯦꯡ ꯆꯪꯕꯤꯗꯨꯅ ꯄꯣꯠꯊꯣꯛ ꯃꯔꯥꯡ ꯀꯥꯏꯅ ꯄꯨꯊꯣꯛꯅꯕ ꯍꯣꯠꯅꯒꯅꯤ ꯍꯥꯏꯅ ꯐꯣꯡꯗꯣꯛꯄꯤꯔꯛꯄꯕꯨ ꯃꯍꯥꯛꯅ ꯉꯝꯈꯩ ꯂꯩꯇꯅ ꯊꯥꯒꯠꯄ ꯐꯣꯡꯗꯣꯔꯛꯂꯤ꯫ ꯂꯣꯏꯅꯅ ꯃꯅꯤꯄꯨꯔ ꯆꯤꯐ ꯃꯤꯅꯤꯁꯇꯔ ꯑꯦꯟ ꯕꯤꯔꯦꯟꯕꯨꯁꯨ ꯃꯤꯠꯌꯦꯡ ꯆꯪꯕꯤꯅꯕ ꯑꯄꯤꯜ ꯇꯧꯔꯛꯈꯤ ꯍꯥꯏꯅ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯁꯤꯑꯦꯝꯒꯤ ꯑꯦꯗꯚꯥꯏꯖꯔ ꯑꯣꯏꯅ ꯍꯥꯞꯈ꯭ꯔꯦ꯫ ꯁꯩꯇꯨ ꯑꯦꯁꯤꯒꯤ ꯉꯥꯝꯊꯝ ꯍꯥꯎꯀꯤꯞ ꯑꯃꯗꯤ ꯋꯥꯡꯖꯤꯡ ꯇꯦꯟꯊꯥ ꯑꯦꯁꯤꯒꯤ ꯄꯤ ꯕ꯭ꯔꯣꯖꯦꯟ ꯑꯦꯛꯁ ꯑꯦꯝꯑꯦꯜꯑꯦ ꯑꯅꯤꯕꯨ ꯁꯤꯑꯦꯝꯒꯤ ꯑꯦꯗꯚꯥꯏꯖꯔ ꯑꯣꯏꯅ ꯍꯥꯞꯈ꯭ꯔꯦ꯫ ꯃꯁꯤꯒꯤ ꯃꯇꯥꯡꯗ ꯃꯅꯤꯄꯨꯔꯒꯤ ꯆꯤꯐ ꯁꯦꯀ꯭ꯔꯦꯇꯔꯤꯅ ꯑꯣꯔꯗꯔ ꯑꯃ ꯊꯣꯛꯈ꯭ꯔꯦ꯫ ꯅꯤꯡꯁꯤꯡꯕ ꯌꯥꯏ, ꯉꯥꯝꯊꯝ ꯍꯥꯎꯀꯤꯞ ꯑꯃꯗꯤ ꯄꯤ ꯕ꯭ꯔꯣꯖꯦꯟ ꯑꯦꯝꯑꯦꯜꯑꯦ ꯐꯝꯗꯒꯤ ꯔꯤꯖꯥꯏꯟ ꯇꯧꯗꯨꯅ ꯑꯦꯛꯁ ꯑꯦꯝꯑꯦꯜꯑꯦ ꯑꯣꯏꯅ ꯂꯩꯔꯤꯕꯅꯤ ꯍꯥꯏꯅꯁꯨ ꯄꯥꯎꯆꯦ ꯑꯁꯤꯅ ꯃꯈꯥ ꯇꯥꯔꯤ꯫ ꯃꯔꯛ ꯊꯠꯅ ꯑꯇꯣꯞꯄ ꯄꯥꯎ ꯑꯃꯅ ꯑꯃꯨꯛ ꯑꯦꯟꯄꯤꯄꯤꯒꯤ ꯑꯦꯝꯑꯦꯜꯑꯦ ꯃꯔꯤ ꯍꯌꯦꯡ ꯊꯣꯛꯂꯛꯂꯒꯅꯤ꯫ ꯁ꯭ꯔꯤ ꯕꯤꯔꯦꯟꯅ ꯂꯨꯆꯤꯡꯕ ꯂꯩꯉꯥꯛꯀꯤ ꯃꯟꯇ꯭ꯔꯤ ꯐꯝꯗꯒꯤ ꯂꯧꯊꯣꯛꯈ꯭ꯔꯕ ꯑꯦꯟꯄꯤꯄꯤꯒꯤ ꯃꯤꯅꯤꯁꯇꯔ ꯑꯅꯤ, ꯁ꯭ꯔꯤ ꯑꯦꯜ ꯖꯌꯦꯟꯇꯀꯨꯃꯥꯔ ꯑꯃꯗꯤ ꯁ꯭ꯔꯤ ꯀꯌꯥꯁꯤ ꯌꯥꯎꯅ ꯑꯦꯝꯑꯦꯜꯑꯦ ꯃꯔꯤ ꯑꯦꯟꯄꯤꯄꯤꯒꯤ ꯂꯨꯆꯤꯡꯕ ꯀꯣꯟꯔꯥꯗ ꯁꯪꯃꯥ ꯎꯅꯔꯒ ꯁꯔꯀꯥꯔ ꯑꯁꯤꯕꯨ ꯃꯈꯥ ꯇꯥꯅ ꯁꯧꯒꯠꯀꯗ꯭ꯔꯥ ꯅꯠꯇ꯭ꯔꯒꯅ ꯁꯧꯒꯠꯂꯣꯏꯗ꯭ꯔꯥ ꯍꯥꯏꯕꯒꯤ ꯑꯔꯣꯏꯕ ꯋꯥꯔꯦꯞ ꯂꯧꯅꯕ ꯒꯨꯋꯥꯍꯥꯇꯤ ꯄꯥꯡꯈꯤꯕ ꯑꯗꯨ ꯑꯦꯟꯄꯤꯄꯤꯒꯤ ꯂꯨꯆꯤꯡꯕ ꯀꯣꯟꯔꯥꯗ ꯁꯪꯃꯥꯒ ꯄꯨꯟꯅ ꯎꯅꯗꯨꯅ ꯋꯥꯔꯤ ꯁꯥꯟꯅꯔꯒ ꯆꯞ ꯆꯥꯕ ꯐꯤꯔꯦꯞ ꯂꯧꯈ꯭ꯔꯦ ꯍꯥꯏꯔꯤ꯫ ꯄ꯭ꯔꯦꯁꯅ ꯐꯪꯕ ꯁꯣꯔꯁꯇ ꯑꯦꯟꯄꯤꯄꯤꯒꯤ ꯑꯦꯝꯑꯦꯜꯑꯦ ꯃꯔꯤ ꯑꯗꯨ ꯍꯌꯦꯡ ꯏꯝꯐꯥꯜ ꯊꯣꯛꯂꯛꯂꯒ ꯃꯈꯣꯏꯒꯤ ꯆꯞ ꯆꯥꯕ ꯐꯤꯔꯦꯞ ꯑꯗꯨ ꯂꯥꯎꯊꯣꯛꯂꯒꯅꯤ ꯍꯥꯏꯕꯒꯤ ꯊꯥꯖꯕ ꯂꯩꯔꯦ ꯍꯥꯏꯅꯁꯨ ꯄꯥꯎꯆꯦ ꯑꯁꯤꯅ ꯃꯈꯥ ꯇꯥꯔꯤ꯫ ꯑꯇꯣꯞꯄ ꯄꯥꯎ ꯑꯃꯅ ꯑꯃꯨꯛ ꯑꯦꯟꯑꯦꯁꯁꯤꯑꯦꯟ ꯑꯥꯏꯑꯦꯝꯒꯤ ꯀꯦꯗꯔ ꯃꯉꯥꯒꯤ ꯃꯔꯤ ꯃꯈꯣꯡ ꯇꯥꯛꯄ ꯉꯝꯕꯗ ꯑꯦꯟꯑꯥꯏꯑꯦꯅ ꯔꯤꯋꯥꯔꯗ ꯄꯤꯒꯅꯤ ꯂꯥꯎꯊꯣꯛꯈ꯭ꯔꯦ꯫ ꯀꯨꯝꯖꯥ ꯏꯪ 2019ꯒꯤ ꯃꯦꯒꯤ ꯇꯥꯡ 21ꯗ ꯑꯦꯟꯑꯦꯁꯁꯤꯑꯦꯟ ꯑꯥꯏꯑꯦꯝꯅ ꯑꯔꯨꯅꯥꯆꯜ ꯄ꯭ꯔꯗꯦꯁꯀꯤ ꯇꯤꯔꯞ ꯗꯤꯁꯇ꯭ꯔꯤꯛꯀꯤ ꯃꯅꯨꯡ ꯆꯟꯕ ꯄꯥꯡꯁꯨꯝ ꯊꯣꯡ ꯃꯌꯥꯗ ꯑꯦꯝꯕꯨꯁ ꯆꯠꯊꯕꯗ ꯇ꯭ꯔꯤꯄꯨꯔꯥꯒꯤ ꯈꯣꯟꯁꯥ ꯀꯟꯁꯇꯤꯇ꯭ꯋꯦꯟꯁꯤꯒꯤ ꯑꯦꯝꯑꯦꯜꯑꯦ ꯇꯤꯔꯣꯡ ꯑꯕꯣ ꯑꯃꯗꯤ ꯃꯍꯥꯛꯀꯤ ꯃꯆꯥꯅꯨꯄꯥ ꯌꯥꯎꯅ ꯃꯤꯑꯣꯏ 11 ꯍꯥꯠꯈꯤꯕ ꯆꯦꯟꯅꯕ ꯑꯦꯟꯑꯦꯁꯁꯤꯑꯦꯟ ꯑꯥꯏꯑꯦꯝꯒꯤ ꯃꯤꯑꯣꯏ ꯃꯉꯥꯒꯤ ꯃꯔꯤ ꯃꯈꯣꯡ ꯍꯥꯏꯕ ꯉꯝꯕ ꯃꯤꯑꯣꯏꯁꯤꯡꯗ ꯑꯦꯟꯑꯥꯏꯑꯦꯅ ꯃꯤ ꯑꯃꯗ ꯂꯨꯄꯥ ꯂꯥꯈ 2ꯗꯒꯤꯅ ꯂꯥꯈ 3 ꯐꯥꯎꯕꯒꯤ ꯀꯦꯁ ꯔꯤꯋꯥꯔꯗ ꯄꯤꯔꯒꯅꯤ ꯍꯥꯏꯅ ꯂꯥꯎꯊꯣꯛꯈ꯭ꯔꯦ꯫ ꯃꯈꯣꯏꯁꯤꯡ ꯑꯗꯨꯗꯤ ꯑꯦꯟꯑꯦꯁꯁꯤꯑꯦꯟ ꯑꯥꯏꯑꯦꯝ ꯁꯝꯁꯣꯡ ꯕꯇꯥꯂꯤꯌꯟꯒꯤ ꯀꯃꯥꯟꯗꯔ ꯂꯦꯐꯇꯤꯅꯦꯟꯠ ꯀꯔꯅꯦꯜ ꯑꯕꯦꯝ, ꯎꯈ꯭ꯔꯨꯜꯗꯒꯤ ꯑꯦꯟꯑꯦꯁꯁꯤꯑꯦꯟ ꯑꯥꯏꯑꯦꯝꯒꯤ ꯀꯦꯞꯇꯦꯟ ꯚꯤꯛꯇꯔ ꯇꯥꯡꯈꯨꯜ, ꯃꯦꯖꯔ ꯖꯦꯅꯔꯦꯜ ꯑꯕꯁꯣꯂꯣꯟ ꯇꯥꯡꯈꯨꯜ, ꯑꯔꯨꯅꯥꯆꯜ ꯄ꯭ꯔꯗꯦꯁꯇꯒꯤ ꯔꯕꯤ ꯋꯥꯡꯅꯣ ꯑꯃꯗꯤ ꯃ꯭ꯌꯥꯟꯃꯥꯔꯗꯒꯤ ꯖꯦꯝꯁ ꯀꯤꯋꯥꯡꯅꯤ ꯍꯥꯏꯅꯁꯨ ꯄꯥꯎꯆꯦ ꯑꯁꯤꯒꯤ ꯈꯨꯠꯊꯥꯡꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯃꯌꯥꯝ ꯑꯇꯣꯞꯄ ꯀꯟꯇꯦꯟ ꯃꯆꯥ ꯈꯛꯇꯪ ꯃꯌꯥꯝꯅ ꯁꯤꯌꯔ ꯇꯧꯖꯔꯝꯒꯦ꯫ ꯂꯩꯉꯥꯛꯀꯤ ꯔꯤꯁꯐꯜ ꯈꯨꯇꯧꯗ ꯄꯦꯟꯅꯗ꯭ꯔꯦ꯫ ꯍꯟꯗꯛ ꯅꯧꯅ ꯕꯤꯖꯦꯄꯤꯒꯤ ꯆꯨꯡꯁꯤꯟꯅꯕ ꯂꯩꯉꯥꯛꯇ ꯃꯤꯅꯤꯁꯇꯔ ꯃꯉꯥ ꯅꯧꯅ ꯍꯥꯞꯆꯤꯟꯕꯗ ꯕꯤꯁꯅꯨꯄꯨꯔ ꯗꯤꯁꯇ꯭ꯔꯤꯛꯀꯤ ꯁꯔꯨꯛ ꯊꯨꯡꯈꯤꯗꯕꯕꯨ ꯌꯥꯅꯤꯡꯗꯕ ꯐꯣꯡꯗꯣꯛꯄꯒ ꯂꯣꯏꯅꯅ BJP ꯃꯣꯏꯔꯥꯡ ꯃꯟꯗꯜ, BJYM ꯑꯃꯗꯤ ꯃꯍꯤꯂꯥ ꯃꯣꯔꯆꯥ ꯃꯣꯏꯔꯥꯡꯒꯤ ꯊꯧꯃꯤꯁꯤꯡꯅ ꯃꯈꯥ ꯇꯥꯅ ꯄꯥꯔꯇꯤꯒꯤ ꯊꯕꯛ ꯊꯧꯔꯝꯁꯤꯡ ꯄꯥꯡꯊꯣꯛꯇꯅꯕ ꯋꯥꯔꯦꯞ ꯂꯧꯈ꯭ꯔꯦ꯫ BJP ꯃꯣꯏꯔꯥꯡ ꯃꯟꯗꯜꯒꯤ ꯄ꯭ꯔꯁꯤꯗꯦꯟꯠ MD Abdul ꯍꯃꯤꯔ, BJYM ꯃꯣꯏꯔꯥꯡꯒꯤ ꯄ꯭ꯔꯁꯤꯗꯦꯟꯠ K Suresh ꯑꯃꯗꯤ ꯃꯍꯤꯂꯥ ꯃꯣꯔꯆꯥꯒꯤ ꯁꯦꯀ꯭ꯔꯦꯇꯔꯤ RK ꯁꯈꯤꯇꯣꯝꯕꯤꯅ ꯈꯨꯌꯦꯛ ꯄꯤꯗꯨꯅ ꯊꯥꯗꯣꯔꯛꯈꯤꯕ ꯆꯦꯔꯣꯜ ꯑꯃꯅ ꯍꯥꯏꯔꯛꯂꯤꯕꯗꯤ, ꯃꯅꯤꯄꯨꯔꯒꯤ ꯗꯤꯁꯇ꯭ꯔꯤꯛ 16 ꯂꯩꯕꯒꯤ ꯃꯅꯨꯡꯗ ꯏꯝꯐꯥꯜ ꯏꯁ ꯑꯃꯁꯨꯡ ꯋꯦꯁ ꯗꯤꯁꯇ꯭ꯔꯤꯛ ꯑꯅꯤꯗ ꯃꯤꯅꯤꯁꯇꯔ ꯇꯔꯦꯠ ꯍꯥꯞꯆꯤꯟꯕ ꯑꯁꯤꯃꯛꯅ ꯑꯇꯩ ꯗꯤꯁꯇ꯭ꯔꯤꯛꯁꯤꯡ ꯃꯤꯔꯥꯏꯕꯅꯤ ꯍꯥꯏꯅ ꯂꯧꯏ꯫ ꯃꯤꯅꯤꯁꯇꯔ ꯇꯔꯦꯠ ꯂꯩꯕꯒꯤ ꯃꯊꯛꯇ ꯁ꯭ꯄꯤꯀꯔ ꯑꯃꯗꯤ MP ꯑꯅꯤꯁꯨ ꯏꯝꯐꯥꯜ ꯁꯤꯇꯤꯗꯒꯤꯅꯤ꯫ ꯀꯣꯡꯒ꯭ꯔꯦꯁꯇꯒꯤ ꯆꯪꯂꯛꯄ MLA ꯑꯣꯏꯗ꯭ꯔꯕ ꯃꯤꯑꯣꯏ ꯑꯅꯤ ꯌꯥꯎꯅ ꯃꯤꯅꯤꯁꯇꯔ ꯃꯉꯥ ꯍꯥꯞꯆꯤꯟꯕꯗ ꯕꯤꯁꯅꯨꯄꯨꯔ ꯗꯤꯁꯇ꯭ꯔꯤꯛꯇ ꯑꯃ ꯐꯥꯎꯕ ꯃꯤꯅꯤꯁꯇꯔ ꯄꯤꯗꯕ ꯍꯥꯏꯕꯁꯤ AC ꯇꯔꯨꯛ ꯂꯩꯔꯤꯕ ꯕꯤꯁꯅꯨꯄꯨꯔ ꯗꯤꯁꯇ꯭ꯔꯤꯛ BJPꯒꯤ ꯊꯧꯃꯤꯁꯤꯡꯕꯨ ꯃꯤꯔꯥꯏꯕꯅꯤ ꯍꯥꯏꯅ ꯂꯧꯏ ꯍꯥꯏꯔꯛꯂꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ Thank you.